ꯂꯩꯖꯔꯤꯕꯁꯦ ꯃꯅꯤꯄꯨꯔꯒꯤ ꯃꯃꯥ ꯄꯨꯝꯅꯃꯛꯅꯤ, ꯀꯥꯆꯤꯟ ꯀꯣꯌꯥꯗꯒꯤ, ꯔꯦꯗ ꯖꯣꯟꯗꯒꯤꯁꯨ ꯂꯣꯏ ꯌꯥꯎꯔꯦ꯫ ꯃꯔꯝꯗꯤ ꯑꯩꯈꯣꯏꯅ ꯂꯩꯔꯤꯕꯁꯦ ꯋꯨꯃꯦꯟ ꯄꯨꯂꯤꯁ ꯁ꯭ꯇꯦꯁꯟ ꯂꯝꯐꯦꯜꯗꯅꯤ꯫ ꯏꯃꯥꯒꯤ ꯃꯩꯔꯥꯒꯤ ꯀꯟꯚꯦꯅꯔ ꯁꯨꯖꯥꯇꯥꯕꯨ ꯑꯦꯌꯥꯔꯄꯣꯔꯠꯇꯒꯤ ꯑꯦꯔꯦꯁ ꯃꯦꯃꯣꯁꯨ ꯌꯥꯎꯗꯅ, ꯃꯔꯥꯟ ꯀꯔꯤꯝꯇ ꯄꯤꯗꯅ, ꯀꯁꯇꯗꯤꯗ ꯂꯝꯐꯦꯜ ꯋꯨꯃꯦꯟ ꯄꯨꯂꯤꯁ ꯁ꯭ꯇꯦꯁꯟꯗ ꯉꯁꯥꯏ ꯄꯨꯡ 2ꯗꯒꯤꯅ ꯍꯧꯖꯤꯛꯐꯥꯎ ꯊꯝꯖꯤꯟꯕꯤꯕꯁꯦ ꯃꯃꯥ ꯑꯣꯏꯕꯤꯁꯤꯡꯅ ꯑꯃꯠꯇ ꯄꯦꯟꯅꯗ꯭ꯔꯦ꯫ ꯃꯥꯒꯤ ꯃꯔꯥꯟ ꯀꯔꯤꯅꯣ ꯄꯨꯊꯣꯛꯄꯤꯌꯣꯕ꯫ ꯂꯥꯟꯁꯦ ꯍꯧꯔꯛꯄꯗꯒꯤ ꯏꯆꯥꯁꯤꯡ ꯑꯃꯗꯤ ꯇꯪꯗꯨ ꯂꯩꯇꯥꯗ꯭ꯔꯕ ꯈꯨꯟꯅꯥꯏ ꯑꯁꯦ ꯇꯪꯗꯨ ꯂꯩꯇꯥꯕ ꯍꯟꯖꯤꯜꯂꯛꯅꯕ ꯍꯥꯏꯗꯨꯅ ꯀꯥꯆꯤꯟ ꯀꯣꯌꯥꯗ ꯆꯠꯇꯨꯅ ꯂꯥꯟꯁꯤꯕꯨ ꯂꯣꯏꯁꯤꯟꯅꯕꯒꯦ ꯍꯥꯏꯕꯒꯤꯗꯃꯛꯇ ꯃꯁꯥꯒꯤ ꯁꯦꯀ꯭ꯔꯤꯐꯥꯏꯁ ꯇꯧꯗꯅ, ꯃꯁꯥꯒꯤ ꯀꯔꯤꯝꯇ ꯈꯟꯗꯅ ꯔꯦꯗ ꯖꯣꯟ ꯑꯦꯔꯤꯌꯥꯁꯤꯡꯗ ꯆꯠ ꯆꯠꯇꯅ ꯂꯥꯟꯁꯦ ꯈꯥꯝꯅꯕꯒꯤꯗꯃꯛꯇ ꯊꯣꯛꯆꯔꯛꯂꯤꯕ ꯃꯩꯇꯩꯒꯤ ꯏꯃꯥ ꯑꯃꯕꯨ ꯃꯊꯛꯇ ꯑꯔꯥꯟ ꯑꯔꯥꯟꯕ ꯕꯤꯆꯥꯔ ꯄ꯭ꯔꯆꯥꯔ ꯃꯌꯥꯝ ꯑꯃ ꯇꯧꯁꯜꯂꯀꯥꯟꯗ ꯍꯦꯛꯇ ꯐꯥꯖꯤꯜꯂꯒ ꯃꯔꯥꯟ ꯁꯨꯛꯂꯩ ꯂꯩꯇꯅ ꯀꯁꯇꯗꯤꯗ ꯊꯝꯖꯤꯟꯕꯁꯦ ꯃꯃꯥ ꯄꯨꯝꯅꯃꯛꯇ ꯌꯥꯅꯤꯡꯗꯦ꯫ ꯑꯊꯨꯕ ꯃꯇꯝꯗ ꯁꯨꯖꯥꯇꯥꯕꯨ ꯊꯥꯗꯣꯛꯄꯤꯒꯗꯕꯅꯤ꯫ ꯃꯥꯒꯤ ꯃꯊꯛꯇ ꯑꯦꯛꯁꯟ ꯑꯃꯠꯇ ꯄꯥꯟꯕ ꯌꯥꯔꯣꯏ꯫ ꯑꯦꯛꯁꯟ ꯄꯥꯟꯒꯦ ꯍꯥꯏꯔꯒꯅ ꯃꯅꯤꯄꯨꯔꯗ ꯂꯩꯔꯤꯕ ꯃꯃꯥ ꯑꯣꯏꯕꯤ ꯄꯨꯝꯅꯃꯛꯇ ꯑꯦꯛꯁꯟ ꯄꯥꯟꯕꯤꯒꯗꯕꯅꯤ꯫ ꯑꯩꯈꯣꯏ ꯅꯨꯄꯤ ꯈꯔꯅ ꯂꯥꯟꯁꯤꯒꯤ ꯃꯔꯝꯗ ꯉꯥꯡꯖꯔꯨꯕ, ꯁꯛꯆꯔꯨꯕꯕꯨ ꯑꯔꯥꯟꯕ ꯄ꯭ꯔꯣꯄꯥꯒꯦꯟꯗꯥ ꯃꯌꯥꯝ ꯑꯃ ꯁꯟꯗꯣꯛꯇꯅ ꯑꯩꯈꯣꯏꯒꯤ ꯏꯊꯛꯇ ꯑꯍꯛ ꯑꯍꯛꯄ ꯆꯩꯔꯥꯛ ꯄꯤꯗꯅ FIR ꯆꯟꯕ ꯑꯩꯈꯣꯏ ꯌꯥꯅꯤꯡꯗꯦ꯫ ꯇꯦꯡꯅꯧꯄꯜꯗ ꯀꯨꯀꯤ ꯅꯨꯄꯤꯁꯤꯡꯅ ꯇꯧꯈꯤꯕ ꯃꯇꯝꯗꯤ ꯀꯅꯥ ꯐꯥꯒꯦ? ꯀꯅꯥꯝꯇꯗꯤ ꯐꯥꯗꯦ ꯁꯤꯒꯨꯝꯕ ꯃꯇꯝꯗꯗꯤ꯫ ꯑꯗꯨꯒ ꯂꯥꯟꯁꯤ ꯂꯣꯏꯁꯤꯟꯅꯕꯒꯤꯗꯃꯛꯇ ꯂꯥꯎꯖꯔꯤꯕ, ꯁꯛꯆꯔꯤꯕ, ꯉꯥꯡꯖꯔꯤꯕ ꯃꯤꯁꯤꯗꯅ ꯃꯊꯛꯇ ꯑꯍꯛ ꯑꯍꯛꯄ ꯆꯩꯔꯥꯛ ꯄꯤꯕꯁꯦ ꯑꯩꯈꯣꯏ ꯌꯥꯅꯤꯡꯗꯦ꯫ ꯉꯁꯤꯒꯤ ꯊꯧꯗꯧꯁꯦ, ꯉꯁꯤꯒꯤ ꯁꯨꯖꯥꯇꯥꯒꯤ ꯊꯧꯗꯧꯁꯦ ꯑꯔꯣꯏꯕ ꯑꯣꯏꯕꯤꯌꯨ꯫ ꯃꯔꯝꯗꯤ ꯁꯤꯒꯨꯝꯕ ꯑꯦꯌꯥꯔꯄꯣꯔꯠꯇ ꯗꯦꯜꯂꯤꯗ ꯅꯨꯄꯤ ꯂꯥꯟꯒꯤꯗꯃꯛꯇ ꯌꯥꯎꯅꯕ ꯆꯠꯆꯕ ꯃꯤꯕꯨ ꯑꯦꯔꯣꯄ꯭ꯂꯦꯟ, ꯑꯦꯌꯥꯔꯄꯣꯔꯠ ꯃꯅꯨꯡꯗꯒꯤ ꯑꯦꯔꯣꯄ꯭ꯂꯦꯟ ꯀꯥꯔꯝꯗꯥꯏꯃꯛꯇꯗ ꯑꯦꯔꯦꯁ ꯃꯦꯃꯣꯒ ꯀꯔꯤꯝꯇ ꯄꯤꯗꯅ ꯂꯝꯐꯦꯜ ꯄꯨꯂꯤꯁ ꯁ꯭ꯇꯦꯁꯟꯗ ꯄꯨꯁꯜꯂꯀꯥꯟꯗ ꯃꯔꯥꯟ ꯁꯨꯛꯂꯩ ꯂꯩꯇꯅ ꯍꯧꯖꯤꯛꯐꯥꯎ ꯉꯁꯥꯏ ꯄꯨꯡ 2ꯗꯒꯤꯅ ꯍꯧꯖꯤꯛ ꯄꯨꯡ ꯀꯌꯥ ꯇꯥꯔꯒꯦ? ꯁꯤꯐꯥꯎꯗ ꯐꯥꯖꯤꯜꯂ ꯊꯝꯕꯁꯦ ꯃꯃꯥ ꯑꯝꯇꯅ ꯌꯥꯅꯤꯡꯗꯦ꯫ ꯑꯗꯨꯅ ꯁꯨꯖꯥꯇꯥꯒꯤ ꯃꯊꯛꯇ ꯃꯔꯥꯟ ꯁꯤꯕ! ꯁꯨꯖꯥꯇꯥꯒꯤ ꯃꯊꯛꯇ ꯃꯔꯥꯟ ꯁꯤꯕ! ꯁꯨꯖꯥꯇꯥꯒꯤ ꯃꯊꯛꯇ ꯐꯥꯈꯤꯁꯦ ꯄꯨꯡ ꯀꯌꯥ?